ꯅꯨꯡꯁꯤ ꯊꯧꯔꯤꯕꯨ ꯑꯣꯏꯗꯨꯅ ꯆꯦꯠꯅ ꯄꯨꯟꯗꯨꯅ꯫ ꯉꯁꯥꯏ ꯅꯨꯄꯤꯗꯨꯅ ꯇꯥꯛꯑꯝꯕꯗꯣ ꯁꯤ ꯌꯨꯝꯁꯤ ꯅꯠꯇ꯭ꯔꯣ? ꯃꯥꯅꯦ꯫ ꯅꯪ ꯆꯪꯉꯣ꯫ ꯂꯥꯛꯑꯣ, ꯆꯪꯁꯤꯜꯂꯛꯑꯣ꯫ ꯑꯁ, ꯂꯥꯛꯑꯣꯕ꯫ ꯆꯪꯉꯣꯕ꯫ ꯆꯪꯁꯤꯜꯂꯛꯑꯣꯕ꯫ ꯆꯤꯡꯍꯤ ꯃꯅꯝ, ꯆꯤꯡꯍꯤ ꯃꯅꯝ ꯅꯪꯅ ꯁꯤ ꯊꯧꯔꯤꯕꯨ ꯑꯁ, ꯂꯥꯛꯑꯣ꯫ ꯑꯣꯏꯗꯨꯅ ꯆꯪꯁꯦꯕ, ꯂꯥꯛꯑꯣ꯫ ꯑꯁ, ꯂꯥꯛꯑꯣꯕ꯫ ꯍꯥꯏꯌꯣꯕ꯫ ꯀꯩꯅꯣꯝꯇ ꯍꯪꯖꯒꯦꯕ, ꯏꯆꯦ꯫ ꯀꯅꯥ ꯍꯪꯕꯅꯣ, ꯏꯕꯦꯝꯃ? ꯅꯪ ꯍꯥꯏꯌꯣ꯫ ꯇꯥ ꯅꯨꯡꯁꯤꯍꯣꯏꯒꯤ ꯌꯨꯝꯁꯤꯕꯨ ꯁꯤ ꯑꯣꯏꯕꯤꯔꯕ꯭ꯔꯣ? ꯃꯁꯤꯕꯨ ꯀꯃꯥꯏ ꯇꯧꯗꯣꯏꯅꯣ ꯈꯪꯗꯦꯕ꯫ ꯑꯩꯁꯦ ꯁꯤꯈꯤꯕꯅ ꯐꯔꯕꯅꯦ꯫ ꯃꯁꯦ, ꯃꯁꯦ, ꯑꯩ ꯁꯨꯝ ꯏ ꯀꯥꯔꯦꯀꯣ ꯃꯁꯦ꯫ ꯏꯆꯦ, ꯍꯪꯒꯥꯝꯗꯣ ꯇꯤꯟ ꯌꯥꯝ ꯌꯥꯎꯔꯝꯃꯤꯔꯣ? ꯆꯠꯊꯣꯛꯍꯦ! ꯀꯔꯤ ꯊꯣꯛꯑꯦꯅ ꯉꯥꯡꯉꯤꯅꯣ? ꯅꯣꯏꯀꯣ ꯅꯣꯏ, ꯑꯩ ꯈꯣꯏꯗꯧ ꯁꯨꯝ ꯁꯥꯎꯒꯠꯂꯛꯀꯅꯤ꯫ ꯅꯨꯡꯁꯤ ꯍꯥꯏꯔꯤꯕ ꯅꯨꯄꯥꯗꯣ ꯑꯩꯒꯤ ꯅꯨꯄꯥꯅꯦ꯫ ꯀꯔꯤꯒꯤꯅꯣ ꯅꯈꯣꯏꯅ ꯃꯥꯕꯨ ꯀꯣꯏꯇꯥꯟ ꯇꯥꯟꯅꯩꯁꯦ, ꯍꯥ? ꯀꯔꯤꯒꯤꯅꯣꯕ? ꯃꯇꯨ ꯃꯆꯥ ꯂꯩꯔꯕ, ꯈꯪꯉꯦꯗꯅ? ꯑꯐꯥꯎꯕꯤ, ꯇꯧꯉꯝꯕꯤ! ꯀꯩꯅꯣ ꯏꯆꯦꯅ ꯍꯥꯏꯕꯤꯔꯤꯗꯨꯕꯣ? ꯑꯩꯈꯣꯏꯅꯗꯤ ꯀꯩ ꯈꯪꯒꯦ? ꯃꯥꯅ ꯄꯥꯈꯪ ꯁꯥ ꯁꯥ ꯅꯨꯄꯤ ꯀꯣꯏꯒꯦ ꯀꯣꯏꯔꯒ ꯑꯩꯈꯣꯏꯗꯒ ꯑꯣꯟꯁꯤꯜꯂꯒ ꯉꯥꯡꯉꯛꯏꯗꯨꯕꯨ ꯀꯩꯒꯤꯅꯣ? ꯀꯧꯊꯣꯔꯛꯑꯣ, ꯀꯧꯊꯣꯔꯛꯑꯣ꯫ ꯅꯪ ꯅꯨꯄꯥꯗꯨꯁꯨ ꯀꯧꯊꯣꯔꯛꯑꯣ꯫ ꯀꯥꯟꯗꯦꯁꯦ, ꯁꯠ ꯁꯠ ꯀꯧꯊꯣꯛꯄꯤꯔꯛꯑꯣ꯫ ꯆꯞ ꯆꯥꯕꯤ ꯑꯃ ꯉꯥꯡꯅꯖꯒꯦ ꯑꯩꯈꯣꯏ꯫ ꯑꯩꯗꯤꯅꯦ, ꯈꯣꯏꯗꯧꯁꯦ ꯁꯨꯝ ꯁꯥꯎꯒꯠꯂꯛꯀꯗꯧꯔꯤꯗ꯫ ꯍꯩ, ꯁꯤ ꯃꯇꯥꯡꯁꯤ ꯌꯧꯔꯗꯤ ꯃꯅꯨꯡ ꯆꯪꯕ ꯌꯥꯗ꯭ꯔꯦ꯫ ꯀꯥꯟꯗꯦ꯫ ꯉꯥꯏꯍꯥꯛꯇꯪ ꯀꯣꯏꯊꯣꯛꯈꯤꯒꯦ꯫ ꯍꯣ, ꯇꯥꯔꯤꯕꯔꯣ? ꯍꯣ, ꯇꯥꯕꯤꯔꯤꯕꯔꯣ? ꯅꯨꯡꯁꯤ! ꯅꯨꯡꯁꯤ! ꯍꯣ, ꯇꯥꯕꯤꯔꯤꯕꯔꯣ? ꯅꯨꯡꯁꯤ! ꯍꯦ! ꯀꯔꯤ ꯈꯨꯀꯧꯅꯣ ꯍꯧꯖꯤꯛꯀꯤꯗꯨꯗꯤ? ꯃꯤꯡꯒ ꯀꯧꯔꯛꯑꯗꯅ꯫ ꯃꯍꯧꯁꯥꯒꯨꯝ ꯋꯥꯈꯜꯁꯦ ꯏꯅꯧ ꯅꯧꯊꯣꯔꯛꯏꯀꯣ꯫ ꯌꯥꯔꯦ, ꯌꯥꯔꯦ, ꯋꯥꯔꯤꯗꯣ ꯌꯥꯝ ꯇꯥꯖꯅꯤꯡꯗ꯭ꯔꯦ꯫ ꯀꯔꯤꯅꯣ ꯅꯪ ꯇꯧꯔꯤꯁꯦ? ꯍꯥ? ꯀꯔꯤꯅꯣꯕ ꯅꯪ ꯇꯧꯔꯤꯁꯦ? ꯅꯨꯄꯤ ꯑꯉꯥꯡ ꯂꯩꯕ ꯃꯇꯝꯁꯤꯗ ꯀꯔꯤꯅꯣꯕ ꯅꯪꯅ ꯇꯧꯔꯤꯁꯦ? ꯌꯦꯡꯉꯣ, ꯁꯤ ꯈꯪꯕ꯭ꯔꯥ ꯌꯦꯡꯉꯣ, ꯌꯦꯡꯉꯣ, ꯈꯪꯕ꯭ꯔꯥ ꯌꯦꯡꯉꯣ꯫ ꯑꯩꯅ ꯅꯪꯉꯣꯟꯗ ꯀꯌꯥꯃꯨꯛ ꯌꯥꯝꯅ ꯂꯥꯟꯈ꯭ꯔꯒꯦ? ꯑꯩꯒꯤ ꯀꯔꯤ ꯏꯔꯥꯟꯅꯣ ꯍꯥꯏꯕ? ꯍꯥ? ꯑꯩꯒꯤ ꯀꯔꯤ ꯏꯔꯥꯟꯅꯣ? ꯅꯪ ꯇꯥ ꯅꯨꯡꯁꯤ ꯍꯥꯏꯗꯣ ꯑꯁꯤꯁꯤꯔꯣ? ꯅꯠꯇꯤꯌꯦ꯫ ꯏꯆꯦ, ꯃꯥꯗꯤ ꯅꯠꯇꯤꯌꯦ꯫ ꯏꯆꯦ, ꯑꯩꯈꯣꯏꯅ ꯅꯨꯡꯁꯤ ꯍꯥꯏꯔꯤꯕ ꯅꯨꯄꯥꯗꯨꯗꯤ ꯃꯥ ꯅꯠꯇꯤꯌꯦ꯫ ꯑꯣꯟꯅꯔꯦ꯫ ꯃꯤꯡ ꯃꯥꯟꯅꯕ ꯑꯣꯏꯔ ꯃꯥꯜꯂꯦ꯫ ꯑꯁꯦꯡꯕꯅꯤ ꯏꯆꯦ, ꯃꯥꯗꯤ ꯅꯠꯇꯤꯌꯦ꯫ ꯑꯩꯈꯣꯏ ꯂꯥꯜꯂꯦ꯫ ꯑꯩꯈꯣꯏ ꯑꯃꯨꯛ ꯆꯠꯂꯨꯈꯤꯒꯦ, ꯏꯆꯦ꯫ ꯑꯃꯨꯛꯇ ꯉꯥꯏꯈꯣꯅꯦ꯫ ꯍꯧꯖꯤꯛꯀꯤꯗꯨꯕꯨ ꯑꯁꯦꯡꯕꯒꯤꯔꯣ? ꯑꯩꯒꯤ ꯅꯨꯄꯥꯁꯤ ꯅꯠꯇꯤ ꯅꯠꯇꯦꯀꯣ? ꯃꯥꯅꯤ, ꯏꯆꯦ꯫ ꯑꯩꯈꯣꯏꯅ ꯊꯤꯔꯛꯏꯕ ꯅꯨꯄꯥꯗꯨꯗꯤ ꯃꯥ ꯅꯠꯇꯤꯌꯦ꯫ ꯑꯩꯈꯣꯏꯅ ꯊꯤꯔꯤꯗꯨꯗꯤ ꯃꯁꯛ ꯌꯥꯝ ꯐꯖꯩꯌꯦ꯫ ꯆꯠꯂꯨꯈꯤꯒꯦ, ꯏꯆꯦ꯫ ꯐꯔꯦ, ꯐꯔꯦ꯫ ꯅꯪ ꯅꯍꯥꯟ ꯃꯈꯩ ꯑꯩꯅ ꯍꯥꯏꯕꯗ ꯌꯥꯝ ꯊꯥꯖꯗꯗꯥꯏ? ꯉꯁꯤꯗꯤ ꯑꯩꯅ ꯌꯨꯝꯁꯤꯗ ꯂꯩꯔꯝꯕꯒꯤ ꯅꯪ ꯈꯪꯉꯦꯗꯅ? ꯅꯍꯥꯟꯁꯨ, ꯅꯍꯥꯟꯃꯨꯛꯁꯨ ꯅꯨꯄꯤ ꯑꯍꯨꯝ ꯂꯥꯛꯑꯒ ꯅꯪꯒ ꯈꯠꯅꯈꯤꯗꯥꯏ? ꯍꯧꯖꯤꯛ ꯆꯠꯈꯤꯕ ꯅꯨꯄꯤꯗꯣ ꯃꯗꯨꯒꯨꯝꯕ ꯑꯣꯏꯔꯝꯒꯅꯤ꯫ ꯏꯆꯝ ꯆꯝꯖꯕ ꯑꯩꯉꯣꯟꯗ ꯃꯣꯏꯅ ꯄꯨꯡꯉꯥꯎ ꯉꯥꯎꯖꯕ ꯑꯣꯏꯔꯝꯒꯅꯦꯕ꯫ ꯍꯦ, ꯃꯗꯨꯗꯅꯤꯅꯦ ꯅꯪꯅ ꯑꯩꯉꯣꯟꯗ ꯀꯦꯜꯂꯤꯁꯦ꯫ ꯈꯪꯉꯕ? ꯍꯩ, ꯇꯥꯔꯤꯕ ꯅꯪꯒꯤꯁꯦ ꯑꯝꯇ ꯈꯨꯟꯖꯜꯂꯨ꯫ ꯅꯆꯥꯅꯨꯄꯤꯗꯣ ꯆꯥꯛ ꯂꯥꯝꯃꯦ ꯍꯥꯏꯔꯛꯑꯅꯤ꯫ ꯈꯨꯟꯖꯜꯂꯨꯀꯣ꯫